ꯈꯨꯔꯨꯝꯖꯔꯤ ꯉꯁꯤꯗꯤ ꯃꯔꯣꯏꯒ ꯕꯣꯔꯤꯒ ꯊꯣꯡꯖꯔꯛꯀꯦ ꯍꯥꯞꯀꯗꯕ ꯃꯆꯜ ꯁꯤꯗ ꯂꯩꯖꯔꯦ ꯑꯍꯥꯟꯕꯗ ꯊꯥꯎ ꯁꯥꯍꯜꯂꯅꯤ ꯊꯥꯎ ꯁꯥꯔꯦ ꯍꯥꯏꯕ ꯃꯇꯝ ꯑꯩꯈꯣꯏꯒꯤ ꯍꯥꯞꯀꯗꯕ ꯕꯗꯥꯝꯗꯣ ꯍꯥꯟꯅ ꯉꯧꯔꯅꯤ ꯉꯥꯏꯍꯥꯛ ꯉꯧꯔꯕ ꯃꯇꯨꯡ ꯕꯗꯥꯝꯁꯤ ꯃꯨꯜꯂꯦ ꯕꯗꯥꯝ ꯀꯣꯛꯈꯠꯄꯤꯔꯣ ꯃꯊꯪꯗ ꯍꯥꯞꯀꯗꯕ ꯕꯣꯔꯤꯗꯨ ꯀꯕꯛ ꯀꯕꯛ ꯊꯥꯎ ꯇꯥꯎꯊꯣꯛꯑꯅꯤ ꯕꯣꯔꯤ ꯃꯨꯜꯂꯦ ꯂꯧꯈꯠꯄ ꯌꯥꯔꯦ ꯑꯍꯥꯟꯕꯗ ꯇꯦꯖꯄꯇꯥ 3-4 ꯂꯧꯔꯒ ꯉꯧꯔꯅꯤ ꯃꯊꯪꯗ ꯇꯤꯜꯍꯧ ꯑꯁꯤ ꯑꯃꯨꯛ ꯍꯥꯞꯆꯤꯟꯕꯤꯔꯣ ꯉꯥꯏꯍꯥꯛ ꯉꯧꯕꯤꯔꯣ ꯉꯥꯏꯍꯥꯛ ꯉꯧꯔꯕ ꯃꯇꯨꯡ ꯆꯅꯝ ꯑꯁꯨꯕꯁꯤ ꯑꯃꯨꯛ ꯊꯥꯗꯕꯤꯔꯣ ꯁꯤꯁꯨ ꯉꯥꯏꯍꯥꯛ ꯉꯧꯕꯤꯔꯣ ꯉꯥꯏꯍꯥꯛ ꯉꯧꯔꯕ ꯃꯇꯨꯡ ꯁꯤꯡ ꯑꯁꯨꯕ ꯑꯃꯨꯛ ꯊꯥꯗꯕꯤꯔꯣ ꯉꯥꯏꯍꯥꯛ ꯑꯣꯠꯄꯤꯔꯣ ꯉꯥꯏꯍꯥꯛ ꯑꯣꯠꯂ ꯃꯇꯨꯡꯗ ꯖꯤꯔꯥ ꯈꯤꯇꯪ ꯍꯥꯞꯆꯤꯜꯍꯧꯔꯁꯤ ꯉꯁꯥꯏꯒꯤ ꯖꯤꯔꯥ ꯍꯥꯞꯄ ꯃꯇꯨꯡꯗ ꯌꯨꯝꯗ ꯁꯦꯝꯖꯕ ꯃꯆꯜꯗꯣ ꯑꯗꯨꯝ ꯈꯤꯇꯪ ꯆꯥꯏꯁꯤꯜꯂꯁꯤ ꯉꯥꯏꯍꯥꯛ ꯑꯣꯠꯄꯤꯔꯣ ꯑꯗꯨꯒ ꯉꯁꯥꯏ ꯁꯣꯏꯈꯤꯕ ꯃꯔꯣꯏ ꯅꯥꯀꯨꯞꯄꯤꯗꯣ ꯈꯤꯇꯪ ꯍꯥꯞꯆꯤꯟꯁꯤ ꯑꯗꯨꯒ ꯃꯈꯨꯝ ꯑꯃ ꯀꯨꯞꯁꯜꯂꯒ ꯉꯥꯏꯍꯥꯛ ꯉꯧꯔꯕ ꯃꯇꯨꯡꯗ ꯉꯁꯥꯏꯒꯤ ꯃꯔꯣꯏ ꯅꯥꯀꯨꯞꯄꯤꯗꯣ ꯍꯥꯞꯆꯤꯟꯕ ꯌꯥꯔꯦ ꯃꯔꯣꯏ ꯅꯥꯀꯨꯞꯄꯤ ꯍꯥꯞꯆꯤꯜꯂ ꯃꯇꯨꯡꯗ ꯃꯣꯔꯣꯛ ꯑꯇꯦꯛꯄ ꯑꯁꯣꯏꯕꯗꯣ ꯑꯗꯨꯝ ꯍꯥꯞꯆꯤꯟꯕꯤꯔꯣ ꯃꯊꯪꯗ ꯍꯔꯤꯕꯣꯞ 4-5 ꯍꯥꯞꯆꯤꯟꯕꯤꯔꯣ ꯐꯖꯅ ꯃꯨꯟꯅ ꯑꯣꯠꯈꯥꯏꯕꯤꯔꯣ ꯑꯣꯠꯈꯥꯏꯔ ꯃꯇꯨꯡꯗ ꯃꯈꯨꯝ ꯉꯥꯏꯍꯥꯛ ꯈꯨꯝꯖꯤꯜꯂꯒ ꯑꯃꯨꯛ ꯊꯝꯃꯁꯤ ꯃꯔꯣꯏꯁꯤ ꯐꯅꯌꯥꯝ ꯄꯠꯊꯔꯦ ꯃꯈꯥ ꯀꯥꯁꯤꯟꯗꯅꯕ ꯑꯣꯠꯈꯥꯏꯕꯤꯔꯣ ꯑꯗꯨꯒ ꯃꯈꯨꯝ ꯈꯨꯝꯖꯤꯜꯂ ꯊꯝꯕꯤꯔꯣ ꯃꯤꯅꯤꯠ 5-10 ꯊꯝꯃ ꯃꯇꯨꯡꯗ ꯃꯍꯤ ꯃꯆꯨꯝ ꯃꯁꯥꯒꯤ ꯈꯔ ꯊꯣꯛꯄ ꯍꯧꯔꯦ ꯁꯤꯗꯩꯁꯤꯗ ꯑꯩꯈꯣꯏꯒꯤ ꯑꯂꯨꯗꯣ ꯍꯥꯞꯆꯤꯜꯂꯅꯤ ꯑꯗꯨꯒ ꯃꯨꯟꯅ ꯑꯣꯠꯈꯥꯏꯕꯤꯔꯣ ꯑꯃꯨꯛ ꯃꯈꯨꯝ ꯉꯥꯏꯍꯥꯛ ꯈꯨꯝꯖꯤꯜꯂꯒ ꯊꯝꯃꯁꯤ ꯑꯃꯨꯛ ꯃꯆꯨꯝ ꯐꯅꯌꯥꯝ ꯊꯣꯛꯑꯦ ꯊꯥꯡꯖꯤꯡꯗꯣ ꯍꯥꯞꯆꯤꯜꯂꯁꯤ ꯉꯁꯥꯏꯒꯤ ꯑꯗꯨꯒ ꯃꯨꯟꯅ ꯑꯃꯨꯛ ꯑꯣꯠꯈꯥꯏꯕꯤꯔꯒ ꯃꯈꯨꯝ ꯀꯨꯞꯁꯜꯂꯒ ꯉꯥꯏꯍꯥꯛ ꯊꯝꯃꯁꯤ ꯉꯁꯥꯏꯒꯤ ꯊꯥꯡꯖꯤꯡꯗꯣ ꯍꯥꯞꯈ꯭ꯔꯕꯅꯤꯅ ꯃꯍꯤ ꯃꯆꯨꯝꯁꯦ ꯊꯥꯡꯖꯤꯡꯗꯒꯤꯁꯨ
ising yam thawle fazana okhaybiyo munnaba siniga machu hapchanba yarani Sangisna morok machu ni mirch powder ni aduga morok asaba asubado chamas ani gumbadam hapasi aduga munnom ukhaibirasi machu hapkrabanina kha toin toin check tobiu Madam ni machu hapkradi makha napsalakani kasalakani aigisi ka ngawra matungda mahi kitang hapsanjare mahi si yam hapoi aroi bori thongbadi mahi yaudabida nap nap lawn thongbana hena hawbani aigisi video mate ama yawamdre Hojiki mamangi matangduda boriga thaningado haphawgadawani do hapado matem yahondre mayam waro biganu tom jaisen biro chana gadab jangda doga sarin otkhai biro alusi mulaba yengjarage alusi mulle jangji loyabaga chamanare thum hapkibagi ngatangdi longisi Jangsi yare fadigum dangsa silaga side thamgrasi Sisina bonus mathelam ni mimi sinju tawbuni ngari se nahana lawre aduga samthokjare padana morok machu pasana bana morok hum lawre thum gra hapchale nasagi ngari tusu hapchale juga sagi mimi yauba masala do morok met amet pasida hapchalo lage mimi manga tawjabani masala manga manglo hapchanjare morok ani lawjare fazana me kharesi toidribo fazana toire aigisi ngasagi aina thamjaba yendem asoibani aisi soibagi video dodi hapchadre yendem ji yam kan nai khaibi kanu kabak kabak tan nai khaibi natra dibar toigrani munna
ꯈꯤꯇꯪ ꯀꯨꯏꯅ ꯅꯩꯕꯤꯌꯨ, ꯌꯥꯝ ꯀꯟꯅꯗꯤ ꯅꯩꯈꯥꯏꯕꯤꯒꯅꯨ, ꯋꯥꯎꯔꯤ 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 ꯅꯩꯕꯤꯌꯨ꯫ ꯋꯥꯎꯔꯤ ꯋꯥꯎꯔꯤ ꯅꯩꯔ ꯃꯇꯨꯡꯗ ꯉꯁꯥꯏꯒꯤ ꯃꯤꯃꯤꯗꯣ ꯀꯕꯛ ꯀꯕꯛ ꯑꯃꯨꯛ ꯊꯨꯒꯥꯏꯔꯁꯤ꯫ ꯃꯉꯥꯃꯛ ꯑꯗꯨꯝ ꯍꯥꯞꯆꯤꯟꯖꯔꯦ꯫ ꯃꯤꯃꯤ ꯃꯉꯥꯃꯨꯛ ꯍꯥꯞꯆꯤꯜꯂ ꯃꯇꯨꯡꯗ ꯉꯁꯥꯏꯒꯤ ꯃꯔꯣꯏ ꯅꯥꯀꯨꯞꯄꯤ ꯑꯁꯣꯏꯕ ꯑꯗꯨ ꯑꯩꯅ ꯈꯔ ꯊꯝꯖꯍꯧꯕꯅꯤ, ꯃꯔꯣꯏ ꯅꯥꯀꯨꯞꯄꯤꯁꯦ ꯍꯥꯞꯆꯤꯟꯕꯤꯌꯨ꯫ ꯃꯔꯣꯏ ꯅꯥꯀꯨꯞꯄꯤꯁꯦ ꯍꯥꯞꯆꯤꯜꯂ ꯃꯇꯨꯡꯗ ꯇꯤꯜꯍꯧ ꯑꯁꯣꯏꯕ ꯈꯔ ꯊꯝꯖꯩ, ꯇꯤꯜꯍꯧ ꯑꯁꯣꯏꯕꯁꯤ ꯑꯃꯨꯛ ꯍꯥꯞꯆꯤꯜꯂꯁꯤ꯫ ꯑꯗꯨꯒ ꯁꯤꯁꯨ ꯌꯥꯝ ꯀꯟꯅ ꯅꯩꯕꯤꯒꯅꯨ, ꯋꯥꯎꯔꯤ ꯋꯥꯎꯔꯤ ꯑꯗꯨꯝ ꯅꯩꯕꯤꯌꯨ꯫ ꯊꯨꯝꯗꯤ ꯍꯥꯞꯄꯤꯔꯨꯅꯨ, ꯃꯔꯝꯗꯤ ꯃꯤꯃꯤ ꯃꯁꯥꯂꯥꯗꯣ ꯃꯁꯥꯒꯤ ꯊꯨꯝ ꯌꯥꯛꯄꯅꯤ, ꯑꯗꯨꯅ ꯁꯤꯗ ꯊꯨꯝ ꯍꯥꯞꯆꯤꯜꯂꯨꯔꯗꯤ ꯑꯃꯨꯛ ꯍꯦꯟꯅ ꯊꯨꯝ ꯌꯥꯛꯈ꯭ꯔꯅꯤ꯫ ꯑꯔꯣꯏꯕꯒꯤꯁꯤꯗꯤ ꯐꯗꯤꯒꯣꯝꯅꯤ, ꯁꯤꯡꯖꯨꯁꯤꯁꯨ ꯂꯣꯏꯖꯔꯦ꯫ ꯃꯌꯥꯝ ꯚꯤꯗꯤꯑꯣ ꯑꯁꯤꯕꯨ ꯂꯣꯏꯕ ꯌꯦꯡꯕꯤꯕꯒꯤꯗꯃꯛꯇ ꯃꯌꯥꯝꯕꯨ ꯊꯥꯒꯠꯆꯔꯤ, ꯈꯨꯔꯨꯝꯖꯔꯤ꯫